ꯑꯉꯟꯕ ꯃꯇꯝꯗ ꯃꯤꯑꯣꯏꯕꯅ ꯃꯥꯂꯦꯝꯗ ꯈꯨꯟꯗꯥ ꯂꯩꯇꯥꯔꯛꯄ ꯃꯇꯝꯗꯒꯤ ꯇꯣꯉꯥꯟ ꯇꯣꯉꯥꯟꯕ ꯋꯥꯈꯜ ꯂꯧꯁꯤꯡꯒꯤ ꯄꯊꯥꯞꯁꯤꯡꯅ ꯑꯁꯨꯝ ꯑꯁꯨꯝ ꯆꯥꯎꯈꯠꯂꯛꯇꯨꯅ ꯉꯁꯤꯒꯤ ꯃꯤꯑꯣꯏꯕ ꯈꯨꯟꯅꯥꯏ ꯑꯁꯤ ꯑꯣꯏꯔꯛꯈꯤꯕꯅꯤ꯫ ꯃꯇꯝ ꯑꯃꯗ ꯂꯩꯀꯨꯠ ꯂꯩꯔꯥꯏ ꯁꯨꯔꯨꯡꯅꯆꯤꯡꯕ ꯃꯐꯝꯁꯤꯡꯗ ꯂꯩꯗꯨꯅ ꯁꯥ ꯇꯥꯟꯗꯨꯅ ꯆꯥꯗꯨꯅ ꯍꯤꯡꯂꯝꯕꯗꯒꯤ ꯃꯩ ꯄꯨꯊꯣꯛꯄ ꯍꯩꯔꯛꯈꯤꯕ ꯑꯗꯨꯅ ꯃꯤꯑꯣꯏꯕꯅ ꯆꯥꯎꯈꯠꯄꯒꯤ ꯂꯝꯗ ꯑꯅꯧꯕ ꯃꯥꯏꯑꯣꯟ ꯑꯃ ꯄꯨꯔꯛꯈꯤ꯫ ꯑꯁꯨꯝꯅ ꯃꯇꯝꯒꯤ ꯈꯣꯡꯂꯩ ꯃꯇꯨꯡ ꯏꯟꯅ ꯆꯀꯥꯔ ꯄꯨꯊꯣꯔꯛꯈꯤꯕ, ꯌꯨꯝ ꯀꯩ ꯁꯥꯗꯨꯅ ꯂꯩꯔꯛꯈꯤꯕ ꯑꯃꯗꯤ ꯂꯧꯎ ꯁꯤꯡꯎ ꯇꯧꯗꯨꯅ ꯆꯥꯅ ꯊꯛꯅꯕ ꯃꯍꯩ ꯃꯔꯣꯡꯁꯤꯡ ꯄꯨꯊꯣꯛꯄ ꯍꯧꯔꯛꯈꯤ꯫ ꯑꯁꯤꯒꯨꯝꯕ ꯆꯠꯅ ꯄꯊꯥꯞ ꯀꯌꯥ ꯑꯁꯤꯒꯤ ꯃꯅꯨꯡꯗ ꯃꯤꯑꯣꯏꯕꯅ ꯂꯧꯎ ꯁꯤꯡꯎ ꯍꯩꯔꯛꯄ ꯑꯁꯤ ꯁꯤꯡꯊꯥꯅꯤꯡꯉꯥꯏ ꯑꯣꯏꯔꯕ ꯃꯤꯑꯣꯏꯕ ꯈꯨꯟꯅꯥꯏꯒꯤ ꯆꯠꯅ ꯄꯊꯥꯞ ꯑꯃꯅꯤ꯫ ꯃꯅꯤꯄꯨꯔꯗ ꯑꯉꯟꯕ ꯃꯇꯝꯗꯒꯤ ꯂꯧꯎ ꯁꯤꯡꯎꯒꯤ ꯊꯕꯛꯇ ꯇꯣꯉꯥꯟ ꯇꯣꯉꯥꯟꯕ ꯆꯠꯅ ꯄꯊꯥꯞ ꯀꯌꯥꯁꯨ ꯂꯣꯏꯅꯗꯨꯅ ꯂꯥꯛꯈꯤ꯫ ꯃꯁꯤꯗ ꯃꯤꯇꯩ ꯐꯨꯔꯨꯞꯀꯤ ꯑꯣꯏꯅ ꯏꯁꯣꯔꯗ ꯊꯥꯖꯕ ꯌꯥꯎꯅ ꯇꯉꯥꯏ ꯐꯗꯕ ꯀꯥꯡꯂꯣꯟꯁꯤꯡ ꯉꯥꯛꯅ ꯃꯍꯩ ꯃꯔꯣꯡ ꯃꯔꯥꯡ ꯀꯥꯏꯅ ꯄꯨꯊꯣꯛꯅꯕꯒꯤ ꯋꯥꯈꯜꯂꯣꯟꯗ ꯂꯧꯎ ꯁꯤꯡꯎ ꯑꯁꯤ ꯇꯧꯗꯨꯅ ꯂꯥꯛꯈꯤꯕꯅꯤ꯫ ꯑꯗꯨꯕꯨ ꯃꯇꯝꯒꯤ ꯈꯣꯡꯂꯩ ꯃꯇꯨꯡ ꯏꯟꯅ ꯂꯧꯎ ꯁꯤꯡꯎ, ꯃꯔꯨ ꯑꯣꯏꯅ ꯂꯧ ꯎꯕꯒꯤ ꯊꯕꯛ ꯊꯧꯔꯝꯁꯤꯡꯗ ꯑꯍꯣꯡꯕ ꯂꯥꯛꯇꯕꯗꯤ ꯅꯠꯇꯦ꯫ ꯄꯣꯏꯅꯨ ꯊꯥꯒꯤ ꯂꯧꯔꯣꯛ ꯄꯟꯊꯥꯅ ꯂꯣꯏꯁꯤꯜꯂꯛꯂꯕ ꯃꯇꯝ ꯑꯁꯤꯗ ꯑꯩꯈꯣꯏꯅ ꯂꯝꯗꯝ ꯑꯁꯤꯒꯤ ꯍꯣꯡꯂꯛꯂꯤꯕ ꯂꯧꯎ ꯄꯊꯥꯞꯇ ꯃꯤꯠꯌꯦꯡ ꯑꯃ ꯊꯝꯕꯒꯤ ꯇꯉꯥꯏ ꯐꯗꯕ ꯑꯗꯨ ꯂꯩꯔꯕ꯭ꯔꯥ? ꯑꯥꯀꯥꯁꯕꯥꯅꯤ ꯏꯝꯐꯥꯜꯒꯤ ꯄꯥꯎ ꯀꯥꯡꯕꯨꯅ ꯅꯣꯡꯃꯥꯏꯖꯤꯡ ꯅꯨꯃꯤꯠ ꯈꯨꯗꯤꯡꯒꯤ ꯂꯦꯞꯇꯅ ꯁꯟꯗꯣꯛꯂꯤꯕ ꯑꯁꯤꯒꯨꯝꯂꯕ ꯊꯧꯔꯝꯒꯤ ꯁꯔꯨꯛ ꯑꯃ ꯑꯣꯏꯅ ꯉꯁꯤ ꯄꯨꯗꯨꯅ ꯂꯥꯛꯆꯔꯤ ꯃꯅꯤꯄꯨꯔꯗ ꯂꯧꯎ ꯄꯊꯥꯞꯀꯤ ꯍꯣꯡꯂꯛꯂꯤꯕ ꯁꯛꯇꯝ꯫ ꯃꯅꯤꯄꯨꯔꯗ ꯑꯉꯟꯕ ꯃꯇꯝꯗꯒꯤ ꯂꯧ ꯎꯕ ꯃꯇꯝꯗ ꯂꯧꯇꯥꯕ ꯍꯥꯏꯕ ꯑꯁꯤ ꯑꯗꯨꯃꯛ ꯆꯠꯅꯗꯨꯅ ꯂꯥꯛꯂꯤ꯫ ꯃꯤꯇꯩ ꯐꯨꯔꯨꯞꯀꯤ ꯑꯉꯟꯕ ꯃꯇꯝꯒꯤ ꯄꯨꯋꯥꯔꯤꯒꯤ ꯂꯥꯏꯔꯤꯛꯁꯤꯡ, ꯐꯧꯑꯣꯏꯕꯤ ꯂꯧꯇꯥꯔꯣꯟ, ꯄꯥꯟꯊꯣꯏꯕꯤ ꯂꯧꯇꯥꯔꯣꯟ ꯑꯃꯗꯤ ꯅꯨꯃꯤꯠ ꯂꯧꯇꯥꯔꯣꯟꯗ ꯌꯥꯎꯕ ꯋꯥꯐꯝꯁꯤꯡꯅ ꯏꯔꯝꯗꯝ ꯑꯁꯤꯗ ꯂꯧ ꯎꯕꯒꯤ ꯊꯕꯛ ꯑꯁꯤ ꯂꯥꯏ ꯍꯥꯛꯇꯛꯇꯒꯤ ꯆꯠꯅꯕꯒꯤ ꯋꯥꯐꯝ ꯊꯦꯡꯅꯔꯤ꯫ ꯋꯥꯔꯤꯁꯤꯡ ꯑꯁꯤꯅ ꯇꯥꯛꯂꯤꯕꯗꯤ ꯂꯧ ꯎꯕ ꯑꯁꯤ ꯃꯅꯤꯄꯨꯔꯗ ꯑꯉꯟꯕ ꯃꯇꯝꯗꯒꯤ ꯆꯠꯅꯔꯛꯂꯦ ꯍꯥꯏꯕꯗꯨ ꯇꯥꯛꯄꯅꯤ꯫ ꯃꯁꯤꯗꯁꯨ ꯅꯠꯇꯅ ꯃꯤꯇꯩ ꯐꯨꯔꯨꯞꯀꯤ ꯂꯥꯏ ꯍꯥꯛꯇꯛꯇꯒꯤ ꯋꯥꯔꯤ ꯁꯤꯡꯕꯨꯟ ꯀꯌꯥ ꯂꯣꯏꯅꯔꯤꯕ ꯎꯃꯪ ꯂꯥꯏ ꯍꯔꯥꯎꯕꯗ ꯂꯧꯇꯥꯔꯣꯟ ꯑꯁꯤ ꯉꯁꯤ ꯉꯁꯤꯃꯛꯁꯨ ꯌꯥꯎꯔꯤ꯫ ꯃꯔꯝ ꯑꯗꯨꯅ ꯂꯧꯇꯥꯕ ꯑꯁꯤ ꯇꯧꯗ꯭ꯔꯕ ꯌꯥꯗ꯭ꯔꯕ ꯊꯧꯔꯝ ꯑꯃ ꯑꯣꯏꯅ ꯂꯧꯅꯔꯛꯂꯤ꯫ ꯀꯨꯝ ꯑꯃꯒꯤ ꯐꯥꯏꯔꯦꯜ ꯊꯥꯒꯤ ꯄꯥꯟꯈꯠꯂꯛꯄ ꯅꯨꯃꯤꯠ ꯊꯕꯥꯜ ꯑꯐꯕ, ꯂꯩꯆꯥ ꯇꯤꯟꯆꯥ ꯅꯤꯡꯊꯤꯅ ꯌꯦꯡꯂꯒ ꯑꯐꯕ ꯅꯨꯃꯤꯠ ꯈꯟꯗꯨꯅ ꯂꯧꯇꯥꯅꯔꯝꯃꯤ꯫ ꯂꯧꯇꯥꯒꯗꯕ ꯅꯨꯃꯤꯠꯇꯨꯒꯤ ꯑꯌꯨꯛꯇ ꯌꯨꯝꯒꯤ ꯂꯥꯏꯅꯤꯡꯊꯧ ꯂꯩꯃꯔꯦꯜꯗ ꯉꯝꯖꯕ ꯍꯩꯔꯥꯡ ꯂꯩꯔꯥꯡ ꯌꯥꯎꯅ ꯑꯊꯦꯟ ꯄꯣꯠ ꯀꯠꯆꯒꯅꯤ, ꯊꯧꯅꯤꯖꯒꯅꯤ꯫ ꯂꯧꯇꯥꯕꯒꯤ ꯏꯔꯥꯠ ꯊꯧꯅꯤꯒꯤꯗꯃꯛ ꯂꯥ ꯂꯥꯇꯣꯟ ꯑꯃꯗ ꯆꯦꯡ ꯂꯩ, ꯑꯊꯨꯝ ꯑꯍꯥꯎ, ꯂꯥꯡꯊ꯭ꯔꯩ ꯃꯇꯣꯟ ꯅꯤꯄꯥꯟ ꯂꯥꯡꯗꯨꯅ ꯌꯨꯝꯒꯤ ꯑꯋꯥꯡ ꯊꯪꯕ ꯎꯈꯣꯛꯇꯦꯟꯒꯤ ꯃꯄꯥꯗ ꯅꯠꯇ꯭ꯔꯒ ꯆꯨꯔꯤꯗꯒꯤ ꯂꯝ ꯑꯃꯃꯨꯛ ꯆꯠꯊꯣꯛꯂꯒ ꯊꯝꯒꯅꯤ꯫ ꯃꯗꯨꯗ ꯐꯧꯗꯤ ꯈꯔꯁꯨ ꯌꯥꯎꯒꯅꯤ꯫ ꯂꯧꯇꯥꯒꯗꯧꯔꯤꯕ ꯃꯤ ꯑꯗꯨ ꯐꯤ ꯑꯁꯦꯡꯕ ꯁꯦꯠꯇꯨꯅ ꯏꯅꯐꯤ ꯂꯪꯍꯤꯡ ꯐꯤꯅ ꯈꯥꯋꯣꯟ ꯑꯣꯟꯗꯨꯅ, ꯍꯥꯏꯕꯗꯤ ꯏꯅꯐꯤ ꯑꯗꯨ ꯌꯥꯟꯒꯅꯤ꯫ ꯑꯗꯨꯒ ꯀꯣꯛꯌꯦꯠ ꯆꯤꯟꯅ ꯌꯦꯠꯇꯨꯅ ꯄꯨꯛꯅꯤꯡ ꯅꯨꯡꯉꯥꯏꯅ ꯃꯥꯡꯒꯣꯜꯗ ꯐꯝꯊꯒꯅꯤ꯫ ꯃꯍꯥꯛꯀꯤ ꯌꯦꯠꯂꯣꯝꯗ ꯁꯣꯔ ꯄꯨꯡꯐꯝ ꯂꯩꯍꯜꯂꯒ ꯈꯣꯡ ꯌꯦꯠꯅ ꯊꯥꯡꯗꯨꯅ ꯏꯃꯨꯡꯗ ꯆꯪꯂꯒ ꯂꯥꯏꯅꯤꯡꯊꯧ ꯂꯩꯃꯔꯦꯟꯗ ꯊꯧꯅꯤꯖꯒꯅꯤ꯫ ꯃꯊꯪꯗ ꯀꯣꯠ ꯃꯃꯥꯡꯗ ꯈꯨꯠ ꯂꯣꯟꯅꯗꯨꯅ ꯀꯩꯔꯨꯡꯍꯟꯕꯕꯨ ꯈꯨꯔꯨꯝꯖꯒꯅꯤ꯫ ꯑꯗꯨꯒ ꯄꯨꯛꯅꯤꯡꯗ ꯀꯩꯔꯨꯡꯍꯟꯕꯅ ꯅꯇꯥꯎ ꯂꯧꯔꯨꯡꯍꯟꯕꯗ ꯆꯥꯊꯣꯛ ꯐꯥꯎꯊꯣꯛ ꯍꯦꯟꯅ ꯄꯤꯕꯤꯔꯛꯅꯕ ꯍꯥꯏꯖꯔꯨꯔꯣ ꯍꯥꯏꯕ ꯋꯥꯐꯝ ꯇꯝꯂꯨꯅꯕ ꯍꯥꯏꯔꯛꯂꯦ ꯍꯥꯏꯅ ꯄꯨꯛꯅꯤꯡꯗ ꯈꯟꯖꯔꯒ ꯀꯩꯔꯨꯡꯍꯟꯕꯕꯨ ꯈꯨꯔꯨꯝꯖꯔꯒ ꯇꯨꯡ ꯍꯟꯅ ꯈꯣꯡꯐꯝ ꯃꯉꯥ ꯁꯨꯅ ꯍꯟꯗꯣꯔꯛꯀꯅꯤ꯫ ꯑꯗꯨꯗꯒꯤ ꯃꯥꯏ ꯑꯣꯟꯊꯣꯛꯇꯅ ꯊꯣꯔꯛꯀꯅꯤ꯫ ꯀꯅꯥꯒꯨꯝꯕ ꯑꯃꯅ ꯀꯧꯔꯛꯄꯗ ꯈꯨꯝꯗꯅ ꯂꯥꯏꯅꯤꯡꯊꯧ ꯀꯩꯔꯨꯡꯍꯟꯕꯒꯤ ꯃꯄꯥꯎ ꯄꯨꯗꯨꯅ ꯃꯄꯥꯟꯗ ꯊꯝꯂꯝꯕ ꯆꯦꯡ ꯂꯩ, ꯑꯊꯨꯝ ꯑꯍꯥꯎꯁꯤꯡꯗꯨ ꯐꯤ ꯑꯃꯗ ꯌꯣꯝꯗꯨꯅ ꯌꯣꯝꯄꯥꯛ ꯂꯦꯡꯊꯣꯡ ꯅꯥꯔꯒ ꯈꯥꯂꯩ ꯂꯧꯇꯥꯕ ꯆꯠꯀꯅꯤ꯫ ꯂꯧꯇꯥꯒꯗꯧꯔꯤꯕ ꯂꯧꯐꯝ ꯍꯦꯛ ꯌꯧꯕꯒ ꯃꯌꯥꯏ ꯊꯣꯛꯄ ꯃꯐꯝꯗ ꯃꯥꯏ ꯑꯋꯥꯡ ꯑꯣꯟꯗꯨꯅ ꯌꯣꯝꯄꯥꯛ ꯑꯗꯨ ꯅꯥꯀꯟꯗ ꯊꯝꯂꯒ ꯂꯥꯇꯣꯟꯗ ꯍꯥꯞꯂꯛꯄ ꯄꯣꯠ ꯆꯩꯁꯤꯡꯗꯨ ꯃꯌꯥꯏꯗ ꯊꯝꯒꯅꯤ꯫ ꯃꯥꯏꯀꯩ ꯃꯔꯤꯒꯤ ꯂꯥꯏ, ꯊꯥꯡꯖꯤꯡ, ꯃꯥꯔꯖꯤꯡ, ꯋꯥꯡꯕꯨꯔꯦꯜ ꯑꯃꯁꯨꯡ ꯀꯧꯕ꯭ꯔꯨ ꯂꯥꯏꯁꯤꯡꯁꯤꯒꯤ ꯂꯥꯆꯦꯠ ꯃꯔꯤ ꯁꯦꯝꯂꯒ ꯆꯨꯊꯦꯛ ꯃꯔꯤꯗ ꯆꯦꯡ ꯂꯩ, ꯑꯊꯨꯝ ꯑꯍꯥꯎ ꯍꯥꯞꯂꯒ ꯇꯝꯖꯒꯅꯤ꯫ ꯑꯗꯨꯒ ꯂꯧꯔꯨꯡꯍꯟꯕꯗ ꯈꯨꯔꯨꯝꯖꯗꯨꯅ ꯉꯁꯥꯏꯒꯤ ꯀꯩꯔꯨꯡꯍꯟꯕꯒꯤ ꯃꯄꯥꯎꯗꯨ ꯇꯝꯖꯒꯅꯤ꯫ ꯑꯗꯨꯒ ꯂꯩꯔꯨꯡꯍꯟꯕꯅ ꯀꯩꯕꯤ ꯀꯩꯔꯦꯟ ꯇꯅꯥꯟ ꯇꯁꯣꯏꯅ ꯁꯦꯝ ꯁꯥꯗꯨꯅ ꯊꯅꯝꯃꯣ ꯍꯥꯏꯅ ꯃꯇꯥꯎ ꯀꯩꯔꯨꯡꯍꯟꯕꯗ ꯄꯥꯎꯗꯝꯃꯣ ꯍꯥꯏꯅ ꯍꯥꯏꯔꯛꯂꯦ ꯍꯥꯏꯅ ꯈꯜꯂꯒ ꯁꯣꯏꯗꯅ ꯄꯥꯎꯗꯝꯖꯒꯦ ꯍꯥꯏꯅ ꯈꯨꯔꯨꯝꯒꯅꯤ꯫ ꯃꯈꯥ ꯇꯥꯔꯛꯄꯗ ꯀꯧꯕ꯭ꯔꯨꯗ ꯑꯣꯟꯗꯨꯅ ꯈꯨꯔꯨꯝꯂꯕ ꯃꯇꯨꯡꯗ ꯆꯤꯡꯈꯩꯗꯒꯤ ꯍꯧꯔꯒ ꯀꯥꯆꯤꯟ ꯃꯔꯤꯗ ꯌꯣꯠꯂꯩꯅ ꯑꯃꯃꯝ ꯇꯧꯔꯝꯂꯒ ꯀꯨꯝꯗꯨꯒꯤ ꯂꯧ ꯇꯥꯕ ꯍꯧꯒꯅꯤ꯫ ꯃꯍꯥꯛꯅ ꯌꯣꯠꯂꯩꯅ ꯊꯥꯕ ꯍꯥꯏꯕꯗꯤ ꯇꯧꯕꯗ ꯊꯦꯡꯅꯕ ꯄꯣꯠꯂꯝ ꯑꯗꯨꯒꯤ ꯃꯇꯨꯡ ꯏꯟꯅ ꯀꯨꯝ ꯑꯗꯨꯒꯤ ꯐꯧꯊꯣꯛ ꯐꯒꯅꯤ ꯐꯔꯣꯏ ꯍꯥꯏꯕꯒꯤ ꯈꯨꯗꯝ ꯆꯥꯡꯗꯝꯁꯨ ꯑꯗꯨꯃꯛ ꯂꯦꯞꯄ ꯆꯠꯅꯔꯝꯃꯤ꯫ ꯏꯁꯝ ꯁꯝꯅ ꯍꯥꯏꯔꯕꯗ, ꯑꯍꯥꯟꯕ ꯌꯣꯠꯂꯩ ꯑꯗꯨꯗ ꯊꯔꯣꯏ ꯑꯍꯥꯟꯕ ꯊꯦꯡꯅꯔꯕꯗꯤ ꯐꯧꯊꯣꯛ ꯃꯔꯥꯡ ꯀꯥꯏꯗꯕ, ꯑꯗꯨꯒ ꯐꯧ ꯃꯔꯨ ꯆꯪꯕ ꯊꯦꯡꯅꯔꯒꯅ ꯐꯧꯊꯣꯛ ꯍꯦꯟꯒꯅꯤ ꯍꯥꯏꯕꯒꯤ ꯈꯨꯗꯝꯁꯤꯡ ꯑꯣꯏꯒꯅꯤ ꯍꯥꯏꯅ ꯊꯥꯖꯅꯕ ꯂꯩ꯫ ꯂꯧꯇꯥꯕ ꯂꯣꯏꯕꯒ ꯌꯣꯝꯄꯥꯛ ꯂꯦꯡꯗ ꯊꯣꯡꯗꯨꯅ ꯀꯥꯔꯛꯂꯒ ꯀꯩꯃꯥꯡꯗ ꯈꯨꯠ ꯂꯣꯟꯅꯗꯨꯅ ꯂꯧꯔꯨꯡꯍꯟꯕꯒꯤ ꯃꯄꯥꯎꯗꯨ ꯀꯩꯔꯨꯡꯍꯟꯕꯗ ꯇꯝꯗꯨꯅ ꯈꯨꯔꯨꯝꯖꯒꯅꯤ꯫ ꯊꯧꯔꯝ ꯑꯁꯤꯕꯨ ꯂꯥꯏꯅꯤꯡꯊꯧ ꯂꯧꯇꯥꯔꯣꯜ ꯀꯧꯏ꯫ ꯍꯥꯏꯕꯨꯡꯉꯣ, ꯈꯣꯏꯃꯨ ꯑꯣꯏꯕꯅ ꯍꯧꯁꯥ, ꯇꯝꯕ ꯑꯣꯏꯕꯅ ꯔꯝꯆꯥ, ꯂꯩꯔꯥꯡ ꯁꯥꯠꯐꯝ꯫ ꯑꯁꯨꯝꯅ ꯂꯧꯇꯥꯈ꯭ꯔꯕ ꯃꯇꯨꯡ, ꯂꯧꯐꯝ ꯑꯗꯨ ꯁꯟꯄꯣꯠꯅ ꯀꯥꯡꯀꯣꯠꯅ ꯑꯍꯨꯝꯂꯛꯀꯨꯝꯕ ꯁꯣꯝ ꯇꯥꯅꯕ, ꯀꯥꯔꯜ ꯂꯥꯛꯄ, ꯂꯩꯊꯛ ꯂꯩꯈꯥ ꯑꯣꯟꯅꯕ ꯈꯣꯏꯗꯣꯛꯂꯒ ꯂꯧꯔꯤꯌꯥ ꯁꯦꯝꯒꯅꯤ꯫ ꯑꯗꯨꯒ ꯂꯧꯔꯥꯡ ꯁꯨꯗꯨꯅ ꯊꯝꯂꯒ ꯀꯨꯝꯒꯤ ꯅꯣꯡ ꯉꯥꯏꯔꯒ ꯂꯧ ꯎꯅꯔꯝꯃꯤ꯫ ꯂꯧ ꯍꯦꯛ ꯂꯤꯡꯕꯗꯒꯤ ꯈꯥꯎꯅꯅꯕꯒꯤ ꯃꯇꯝ ꯌꯧꯔꯛꯄ ꯐꯥꯎꯕꯒꯤ ꯃꯅꯨꯡꯗ ꯂꯧꯃꯤꯅ ꯐꯧꯊꯣꯛ ꯂꯩꯅꯅꯕ ꯏꯁꯤꯡ ꯃꯇꯝ ꯆꯥꯅ ꯊꯤꯡꯕ, ꯐꯥꯠꯄ ꯑꯃꯗꯤ ꯑꯇꯣꯞꯄ ꯇꯉꯥꯏ ꯐꯗꯕ ꯂꯧꯎ ꯄꯊꯥꯞꯁꯤꯡ ꯅꯤꯡꯊꯤꯅ ꯉꯥꯛꯇꯨꯅ ꯁꯦꯟꯅꯕꯤꯒꯅꯤ꯫ ꯂꯧꯎ ꯄꯊꯥꯞꯁꯤꯡ ꯑꯁꯤꯒꯤ ꯃꯇꯥꯡꯗ ꯑꯉꯟꯕ ꯃꯇꯝꯗꯒꯤ ꯍꯧꯖꯤꯛ ꯐꯥꯎꯕ ꯃꯁꯥꯃꯛ ꯂꯧꯃꯤ ꯑꯃ ꯑꯣꯏꯔꯤꯕ ꯀꯨꯝꯕꯤ ꯃꯈꯥ ꯂꯩꯀꯥꯏꯗꯒꯤ ꯈꯥꯉꯦꯝꯕꯝ ꯖꯣꯏꯆꯟꯗ꯭ꯔꯅ ꯑꯥꯀꯥꯁꯕꯥꯅꯤ ꯏꯝꯐꯥꯜꯒꯤ ꯄꯥꯎ ꯀꯥꯡꯕꯨꯗ ꯑꯁꯨꯝꯅ ꯐꯣꯡꯗꯣꯔꯛꯂꯤ꯫ ꯉꯁꯤꯗꯒꯤ ꯆꯍꯤ 40-50ꯒꯤ ꯃꯃꯥꯡꯗ ꯎꯅꯔꯝꯕ ꯂꯧ ꯎꯕꯒꯤ ꯀꯥꯡꯂꯣꯟꯒ ꯍꯧꯖꯤꯛ ꯍꯧꯖꯤꯛ ꯎꯅꯔꯤꯕ ꯂꯧ ꯎꯕꯒꯤ ꯀꯥꯡꯂꯣꯟꯁꯤꯒ ꯑꯁꯨꯛꯀꯤ ꯃꯇꯤꯛ ꯈꯦꯠꯅꯈ꯭ꯔꯦ꯫ ꯃꯇꯝꯗꯨꯗꯗꯤ ꯐꯥꯏꯔꯦꯟꯒꯤ ꯂꯧ ꯇꯥꯕ ꯍꯧꯕꯗꯒꯤ ꯂꯧ ꯈꯣꯏꯕ, ꯁꯝꯄꯣꯠ ꯁꯨꯕ, ꯂꯧꯔꯥꯡ ꯁꯨꯕ ꯄꯨꯝꯅꯃꯛꯁꯦ ꯑꯩꯈꯣꯏ ꯑꯗꯨꯝ ꯇꯧꯔꯛꯑꯦ꯫ ꯏꯁꯥꯃꯛꯅ ꯂꯧꯃꯤ ꯑꯃ ꯑꯣꯏꯅ ꯑꯩꯒꯤ ꯂꯧꯐꯝꯒꯤ ꯁꯝꯄꯣꯠ ꯈꯣꯏꯕ, ꯂꯧꯔꯥꯡ ꯁꯨꯕ ꯏꯁꯥꯅ ꯑꯗꯨꯃꯛ ꯇꯧꯔꯛꯏ꯫ ꯏꯄꯥ ꯏꯄꯨ ꯍꯥꯛꯇꯛꯇꯒꯤ ꯆꯠꯅꯔꯛꯄ ꯂꯧ ꯇꯥꯕ, ꯂꯧ ꯂꯤꯡꯕ, ꯂꯧ ꯌꯩꯕ ꯃꯇꯝꯗ ꯀꯩꯔꯨꯡꯍꯟꯕ, ꯐꯧꯔꯨꯡꯍꯟꯕ, ꯂꯧꯔꯨꯡꯍꯟꯕꯗ ꯑꯊꯨꯝ ꯑꯍꯥꯎ ꯀꯠꯇꯨꯅ ꯀꯨꯝꯗꯨꯒꯤ ꯌꯥꯏꯐꯅꯕ, ꯆꯥꯊꯣꯛ ꯂꯩꯅꯅꯕ, ꯐꯧꯊꯣꯛ ꯍꯦꯟꯒꯠꯅꯕ, ꯇꯤꯟ ꯀꯥꯡ ꯇꯥꯗꯅꯕ ꯈꯨꯔꯨꯝꯕꯒꯤ ꯆꯠꯅꯕꯤ ꯑꯃꯁꯨ ꯁꯣꯏꯕ ꯌꯥꯗꯕ ꯑꯃ ꯑꯣꯏꯅ ꯇꯧꯖꯔꯛꯏ꯫ ꯍꯧꯖꯤꯛꯇꯤ ꯇꯧꯅꯗꯕꯗꯤ ꯅꯠꯇꯦ, ꯑꯗꯨꯕꯨ ꯑꯌꯥꯝꯕꯅ ꯌꯥꯝꯅ ꯂꯥꯏꯊꯣꯛꯅ ꯇꯧꯅꯗꯕꯒꯤ ꯃꯑꯣꯡꯗ ꯎꯔꯦ꯫ ꯄꯣꯏꯅꯨ ꯊꯥ ꯂꯧꯔꯣꯛ ꯑꯍꯥꯟꯕ ꯊꯥꯡꯒꯣꯜ ꯊꯥꯒꯗꯕ ꯅꯨꯃꯤꯠ ꯑꯗꯨ ꯑꯐꯕ ꯅꯨꯃꯤꯠ ꯂꯦꯞꯇꯨꯅ ꯂꯧ ꯈꯥꯎꯒꯅꯤ꯫ ꯂꯧ ꯌꯩꯒꯗꯕ ꯅꯨꯃꯤꯠ ꯑꯗꯨ ꯑꯐꯕ ꯅꯨꯃꯤꯠ ꯊꯕꯥꯟ ꯌꯦꯡꯗꯨꯅ ꯂꯧꯕꯨꯛꯇ ꯐꯛꯁꯦꯟ ꯊꯥꯗꯨꯅ ꯆꯦꯡ ꯂꯩ ꯂꯥꯡꯊ꯭ꯔꯩꯅꯆꯤꯡꯕ ꯂꯥ ꯂꯥꯇꯣꯟ ꯑꯃꯗ ꯍꯥꯞꯇꯨꯅ ꯐꯛꯂꯦꯟ ꯃꯌꯥꯏꯗ ꯊꯥꯒꯅꯤ꯫ ꯆꯩꯔꯣꯡ, ꯍꯨꯃꯥꯏ, ꯐꯧꯌꯦꯟꯇꯣꯞ, ꯐꯧꯕꯣꯝ ꯆꯔꯩꯅꯆꯤꯡꯕ ꯐꯛ ꯃꯌꯥꯏꯗ ꯑꯋꯥꯡ ꯑꯣꯟꯅ ꯊꯝꯂꯒ ꯂꯧꯔꯨꯡꯍꯟꯕ ꯂꯥꯏꯅꯤꯡꯊꯧꯑꯣ, ꯂꯥꯏꯔꯦꯝꯕꯤ ꯇꯔꯦꯠꯃꯛ, ꯆꯔꯤ ꯆꯩꯍꯛꯄ, ꯆꯥꯊꯣꯛ ꯍꯦꯟꯒꯠꯄꯕꯨ ꯄꯤꯕꯤꯌꯣ ꯍꯥꯏꯅ ꯈꯨꯔꯨꯝꯗꯨꯅ ꯌꯩꯕ ꯍꯧꯒꯅꯤ꯫ ꯂꯧ ꯂꯣꯏꯕ ꯅꯨꯃꯤꯠꯇꯗꯤ ꯐꯛ ꯊꯥꯔꯤꯕ ꯐꯩꯗꯣꯝꯒꯤ ꯑꯀꯣꯏꯕ ꯑꯗꯨꯗ ꯆꯔꯨ ꯈꯔꯅ ꯂꯧ ꯌꯩꯗ꯭ꯔꯤꯉꯩꯗ ꯑꯀꯣꯏꯕꯒꯤ ꯏꯈꯣꯡ ꯊꯤꯡꯒꯅꯤ꯫ ꯂꯧ ꯂꯣꯏꯕ ꯅꯨꯃꯤꯠꯇ ꯂꯥꯏ ꯇꯤꯟꯒ ꯃꯔꯤ ꯂꯩꯅꯅ ꯇꯧꯗ꯭ꯔꯕ ꯌꯥꯗ꯭ꯔꯕ ꯊꯧꯔꯝ ꯑꯁꯤ ꯂꯥꯏꯔꯦꯝꯃ ꯀꯣꯏꯕ ꯍꯥꯏꯕ ꯑꯁꯤꯅꯤ꯫ ꯑꯁꯤꯒꯨꯝꯕ ꯃꯤꯇꯩ ꯐꯨꯔꯨꯞꯀꯤ ꯑꯉꯟꯕ ꯃꯇꯝꯗ ꯆꯠꯅꯔꯝꯕ ꯂꯧ ꯎꯕꯒꯤ ꯑꯀꯨꯞꯄ ꯀꯥꯡꯂꯣꯟ ꯑꯃꯗꯤ ꯂꯥꯏꯁꯣꯟ ꯇꯤꯟꯁꯣꯜꯁꯤꯡ ꯉꯁꯤꯒꯤ ꯃꯤꯔꯣꯜ ꯑꯌꯥꯝꯕꯅ ꯄꯥꯔꯝ ꯆꯨꯝꯅ ꯉꯥꯛꯄ ꯉꯝꯁꯤꯜꯂꯛꯇ꯭ꯔꯦ꯫ ꯅꯨꯡꯒꯤ ꯑꯣꯏꯕ ꯋꯥꯔꯣꯜ ꯀꯌꯥ ꯌꯥꯎꯔꯤꯕ ꯐꯖꯔꯕ ꯆꯠꯅꯕꯤ ꯑꯁꯤ ꯆꯥꯎꯈꯠꯂꯛꯄꯒꯤ ꯃꯇꯨꯡ ꯏꯟꯅ ꯑꯩꯈꯣꯏꯅ ꯇꯨꯡꯑꯣꯏꯕꯤꯔꯝꯂꯦ꯫ ꯉꯁꯤ ꯃꯅꯤꯄꯨꯔꯗ ꯂꯧ ꯎꯕꯒꯤ ꯆꯠꯅ ꯄꯊꯥꯞꯇ ꯂꯥꯛꯂꯤꯕ ꯑꯍꯣꯡꯕ ꯑꯃꯗꯤ ꯂꯧꯐꯝ ꯀꯌꯥ ꯃꯥꯡꯁꯤꯜꯂꯛꯄꯒꯤ ꯃꯇꯥꯡꯗ ꯁꯦꯅꯤꯌꯔ ꯖꯔꯅꯦꯂꯤꯁ ꯃꯥꯏꯕꯝ ꯏꯕꯣꯌꯥꯏꯃ ꯈꯨꯃꯟꯅ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯗ ꯑꯁꯨꯝꯅ ꯍꯥꯏ꯫ ꯍꯧꯖꯤꯛꯀꯤ ꯃꯇꯝꯗ ꯂꯧ ꯎꯏ, ꯂꯧ ꯁꯨꯏ ꯍꯥꯏꯕꯗ ꯏꯀꯥꯏꯅꯕꯒꯤ ꯃꯑꯣꯡ ꯑꯃ ꯎꯕꯁꯤꯃꯛꯇꯤ ꯌꯥꯝꯅ ꯄꯨꯛꯅꯤꯡ ꯅꯨꯡꯁꯤꯅꯤꯡꯉꯥꯏꯅꯤ꯫ ꯃꯦꯟ ꯔꯣꯗꯀ ꯇꯥꯏꯅꯕ ꯂꯧꯐꯝ ꯑꯌꯥꯝꯕ ꯂꯂꯣꯟ ꯏꯇꯤꯛꯀꯤ ꯃꯥꯌꯣꯟꯗ ꯁ꯭ꯀꯨꯜ, ꯀꯣꯂꯦꯖ, ꯑꯣꯏꯜ ꯄꯝꯞ, ꯂꯥꯌꯦꯡꯁꯪ ꯑꯃꯗꯤ ꯆꯦꯛꯀꯣꯟꯅꯆꯤꯡꯕ ꯁꯥꯖꯤꯟꯅꯔꯛꯄ, ꯏꯊꯩ ꯂꯧꯈꯣꯡ ꯃꯇꯤꯛ ꯆꯥꯔꯛꯇꯕ, ꯂꯧ ꯎꯕꯗ ꯁꯦꯜ ꯀꯥ ꯍꯦꯟꯅ ꯆꯪꯂꯛꯄ ꯀꯌꯥ ꯑꯁꯤꯅ ꯂꯧꯎ ꯁꯤꯡꯎꯒꯤ ꯃꯍꯨꯠꯇ ꯑꯇꯣꯞꯄ ꯁꯦꯟꯊꯣꯛ ꯂꯝꯕꯤ ꯑꯃꯗ ꯃꯥꯏ ꯑꯣꯟꯁꯤꯟꯅꯔꯛꯄꯗꯒꯤ ꯂꯧꯐꯝ ꯃꯥꯡꯁꯤꯜꯂꯛꯄ ꯑꯃꯗꯤ ꯂꯧꯎ ꯁꯤꯡꯎꯗ ꯇꯞꯅ ꯇꯞꯅ ꯁꯤꯊꯔꯛꯄ ꯍꯥꯏꯕꯗꯨ ꯑꯣꯏꯔꯤ꯫ ꯀꯨꯝ ꯑꯃꯒꯤ ꯐꯧꯊꯣꯛ ꯃꯔꯥꯡ ꯀꯥꯏꯅ ꯄꯨꯊꯣꯛꯂꯝꯕ ꯂꯧꯐꯝꯁꯤꯡ ꯃꯥꯡꯁꯤꯜꯂꯛꯂꯤꯕꯁꯤ ꯂꯧꯐꯝ ꯑꯃꯁꯨꯡ ꯋꯦꯠꯂꯦꯟ ꯀꯟꯅꯕ ꯄꯥꯟꯗꯝꯗ ꯁꯦꯝꯈꯤꯕ Manipur Conservation of Paddy Land and Wetland Act 2014 ꯂꯩꯉꯥꯛꯅ ꯃꯄꯨꯡ ꯐꯥꯅ ꯆꯠꯅꯍꯟꯕ ꯉꯝꯗꯕ ꯑꯃꯁꯨꯡ ꯆꯞ ꯆꯥꯕ ꯂꯦꯟ ꯌꯨꯁ ꯄꯣꯂꯤꯁꯤ ꯂꯩꯇꯕ ꯑꯁꯤꯅꯅꯤ꯫ ꯍꯧꯖꯤꯛ ꯂꯝꯗꯝꯁꯤꯒꯤ ꯃꯤꯌꯥꯝꯒꯤ ꯑꯔꯨꯕ ꯑꯣꯏꯔꯤꯕꯁꯤ ꯂꯧꯃꯤꯅ ꯂꯧ ꯎꯔꯒ ꯍꯤꯡꯕ ꯉꯝꯂꯛꯇꯕ ꯑꯁꯤꯅꯤ꯫ ꯂꯧꯐꯝꯗ ꯊꯥꯔꯤꯕ ꯃꯍꯩ ꯃꯔꯣꯡ ꯑꯗꯨꯅ ꯍꯤꯡꯕ ꯉꯝꯂꯕꯗꯤ ꯂꯧꯃꯤꯅ ꯂꯧꯕꯨꯛꯄꯨ ꯊꯋꯥꯏꯅꯤ ꯈꯟꯕꯁꯤ ꯍꯧꯅꯁꯥꯅꯤ꯫ ꯑꯗꯨꯕꯨ ꯊꯥꯔꯤꯕ ꯃꯍꯩ ꯃꯔꯣꯡ ꯑꯗꯨꯅ ꯍꯤꯡꯕ ꯉꯝꯂꯛꯇ꯭ꯔꯕꯗꯤ ꯂꯧꯕꯨꯛꯄꯨ ꯃꯤꯔꯥꯏꯔꯛꯄ ꯑꯃꯁꯨꯡ ꯃꯔꯩꯕꯥꯛ ꯅꯨꯡꯁꯤꯕꯒꯤ ꯋꯥꯈꯜ ꯃꯥꯡꯁꯤꯜꯂꯛꯄ ꯃꯁꯥꯅ ꯇꯥꯕꯅꯤ꯫ ꯑꯗꯨꯅ ꯑꯩꯈꯣꯏꯅ ꯂꯧꯐꯝ ꯀꯟꯁꯤ, ꯏꯔꯩꯕꯥꯛ ꯅꯨꯡꯁꯤꯕꯒꯤ ꯋꯥꯈꯜ ꯃꯥꯡꯍꯟꯒꯨꯝꯁꯤ ꯍꯥꯏꯔꯕꯗꯤ ꯂꯧꯐꯝ ꯀꯟꯅꯕ ꯂꯣ ꯃꯄꯨꯡ ꯐꯥꯅ ꯆꯠꯅꯍꯟꯕꯒ ꯂꯣꯏꯅꯅ ꯂꯩꯉꯥꯛ ꯑꯃꯁꯨꯡ ꯃꯤꯌꯥꯝ ꯈꯨꯠꯁꯝꯅꯗꯨꯅ ꯂꯧꯕꯨꯛꯇ ꯐꯧ ꯈꯛ ꯊꯥꯕꯒꯤ ꯃꯍꯨꯠꯇ ꯃꯃꯜ ꯑꯇꯥꯡꯕ ꯎꯍꯩ ꯋꯥꯍꯩ ꯑꯃꯁꯨꯡ ꯃꯍꯩ ꯃꯔꯣꯡ ꯊꯥꯕ ꯇꯥꯏ꯫ ꯆꯥꯎꯈꯠꯂꯛꯄꯒꯤ ꯃꯇꯨꯡ ꯏꯟꯅ ꯑꯃꯗꯤ ꯃꯤꯁꯤꯡ ꯍꯦꯟꯒꯠꯂꯛꯄꯅ ꯃꯔꯝ ꯑꯣꯏꯗꯨꯅ ꯂꯧ ꯎꯕꯒꯤ ꯄꯊꯥꯞꯇ ꯑꯍꯣꯡꯕ ꯂꯥꯛꯄ ꯑꯃꯗꯤ ꯐꯧꯊꯣꯛ ꯃꯔꯥꯡ ꯀꯥꯏꯅ ꯄꯨꯊꯣꯛꯅꯕ ꯍꯣꯠꯅꯕ ꯍꯥꯏꯕꯁꯤ ꯑꯗꯨꯃꯛ ꯃꯁꯥꯅ ꯂꯥꯛꯄ ꯇꯥꯕꯅꯤ꯫ ꯑꯗꯨꯃꯛꯄꯨ ꯃꯃꯥꯡꯉꯩꯗ ꯃꯅꯤꯄꯨꯔꯗ ꯐꯪꯂꯝꯕ ꯐꯧ ꯃꯈꯜ ꯀꯌꯥ ꯃꯥꯡꯈꯤꯕ ꯑꯩꯈꯣꯏ ꯄꯨꯝꯅꯃꯛꯀꯤ ꯑꯣꯏꯅ ꯅꯨꯡꯅꯥꯡꯅꯤꯡꯉꯥꯏ ꯑꯣꯏꯔꯤ꯫ ꯐꯧꯊꯣꯛ ꯍꯦꯟꯒꯠꯄꯗ ꯅꯠꯇꯅ ꯆꯥꯕꯗ ꯍꯥꯎꯕ ꯐꯧ ꯀꯌꯥ ꯉꯁꯤ ꯃꯅꯤꯄꯨꯔꯗ ꯐꯪꯖꯤꯜꯂꯛꯇ꯭ꯔꯦ꯫ ꯐꯧ ꯄꯨꯝꯅꯃꯛꯀꯤ ꯅꯤꯡꯊꯧꯔꯦꯜꯅꯤ ꯍꯥꯏꯅꯔꯤꯕ ꯐꯧꯔꯦꯜ ꯐꯧ, ꯃꯣꯏꯔꯥꯡ ꯐꯧ, ꯀꯨꯝꯕꯤ, ꯆꯪꯕꯤ ꯍꯥꯏꯔꯤꯕ ꯐꯧ ꯃꯈꯜꯁꯤꯡ ꯑꯁꯤ ꯃꯤꯇꯩ ꯐꯨꯔꯨꯞꯅ ꯃꯃꯥꯡꯗ ꯊꯥꯔꯝꯕ ꯆꯥꯛ ꯍꯥꯎꯕ ꯐꯧ ꯃꯈꯜꯁꯤꯡꯅꯤ꯫ ꯃꯥꯂꯦꯝꯒꯤ ꯑꯣꯏꯅ ꯆꯥꯛ ꯈ꯭ꯋꯥꯏꯗꯒꯤ ꯍꯥꯎꯕ ꯐꯧ ꯃꯈꯜꯁꯤꯡꯒꯤ ꯂꯝꯖꯦꯜꯗ ꯍꯥꯏꯔꯤꯕ ꯐꯧꯁꯤꯡ ꯑꯁꯤ ꯍꯤꯗꯥꯟꯅꯕꯗ ꯁꯣꯟꯕ ꯑꯣꯏꯔꯣꯏ꯫ ꯃꯔꯝ ꯑꯗꯨꯅ ꯑꯁꯤꯒꯨꯝꯕ ꯃꯈꯜꯒꯤ ꯐꯧꯁꯤꯡ ꯑꯁꯤꯒꯤ ꯃꯔꯨ ꯂꯤꯕ ꯌꯥꯝꯅꯃꯛ ꯇꯉꯥꯏ ꯐꯗꯦ꯫ ꯑꯃꯔꯣꯝꯗ, ꯑꯉꯟꯕ ꯃꯇꯝꯗ ꯑꯩꯈꯣꯏꯅ ꯂꯧ ꯎꯕꯒꯤ ꯊꯕꯛꯇ ꯏꯄꯥ ꯏꯄꯨꯅ ꯊꯝꯕꯤꯔꯝꯕ ꯂꯧꯁꯤꯡ, ꯍꯥꯏꯕꯗꯤ ꯇ꯭ꯔꯦꯗꯤꯁꯅꯦꯜ ꯅꯣꯂꯦꯖꯀꯤ ꯈꯨꯠꯊꯥꯡꯗ ꯂꯧ ꯎꯕꯒꯤ ꯊꯕꯛ ꯑꯁꯤ ꯇꯧꯅꯔꯝꯃꯤ꯫ ꯃꯅꯤꯄꯨꯔꯗ ꯃꯤꯁꯤꯡ ꯍꯦꯟꯒꯠꯂꯛꯄꯒꯤ ꯃꯇꯨꯡ ꯏꯟꯅ ꯂꯧꯐꯝ ꯀꯌꯥꯁꯨ ꯃꯥꯡꯈ꯭ꯔꯦ꯫ ꯇꯁꯦꯡꯅ ꯂꯧ ꯎꯕꯒꯤ ꯁꯤꯟꯐꯝꯗ ꯃꯥꯏ ꯑꯣꯟꯁꯤꯟꯖꯕ ꯂꯧꯃꯤꯁꯤꯡꯒꯤ ꯃꯁꯥꯒꯤ ꯂꯧꯐꯝ ꯃꯁꯤꯡ ꯌꯥꯝꯅ ꯂꯩꯖꯗꯕꯁꯨ ꯌꯥꯎꯔꯤ꯫ ꯑꯗꯣꯝ ꯑꯗꯣꯝꯒꯤ ꯈꯨꯜꯁꯤꯡꯗ ꯂꯩꯔꯤꯕ, ꯂꯧꯀꯣꯜꯁꯤꯡꯗ ꯂꯩꯔꯤꯕ ꯂꯧꯐꯝꯁꯤꯡ ꯑꯗꯨꯒꯤ ꯑꯌꯥꯝꯕ ꯂꯧꯐꯝꯁꯤꯡꯗꯤ ꯁꯦꯟꯖꯥꯎ ꯄꯥꯏꯕ ꯑꯆꯧ ꯑꯁꯥꯡ ꯃꯤꯑꯣꯏ ꯈꯨꯖꯣꯛ ꯈꯔ ꯈꯛꯇꯅ ꯃꯄꯨ ꯑꯣꯏꯕꯒꯤ ꯊꯧꯑꯣꯡ ꯑꯁꯤ ꯉꯁꯤꯒꯤ ꯈꯨꯟꯅꯥꯏꯗ ꯊꯦꯡꯅꯗꯕ ꯅꯠꯇꯦ꯫ ꯃꯁꯤꯒ ꯂꯣꯏꯅꯅ ꯃꯇꯝ ꯑꯃꯒꯤ ꯅꯨꯡꯁꯤꯔꯕ ꯑꯃꯒ ꯑꯃꯒ ꯈꯨꯠ ꯂꯥꯟꯊꯣꯛꯅꯗꯨꯅ ꯃꯇꯦꯡ ꯄꯥꯡꯕꯒꯤ ꯆꯠꯅ ꯄꯊꯥꯞ ꯈꯨꯂꯪ ꯉꯁꯤꯒꯤ ꯃꯤꯔꯣꯜꯅ ꯎꯕ ꯐꯪꯈꯤꯗ꯭ꯔꯦ꯫ ꯍꯤꯔꯝ ꯑꯁꯤꯒꯤ ꯃꯇꯥꯡꯗ All Manipur Progressive Farmers Associationꯒꯤ president Konthoujam ꯊꯣꯏꯕ ꯃꯤꯇꯩꯅ ꯑꯥꯀꯥꯁꯕꯥꯅꯤ ꯏꯝꯐꯥꯜꯒꯤ ꯄꯥꯎ ꯀꯥꯡꯕꯨꯗ ꯑꯁꯨꯝꯅ ꯍꯥꯏ꯫ ꯂꯝꯗꯝꯁꯤꯒꯤ ꯃꯩꯍꯧꯔꯣꯟꯗꯒꯤ ꯈꯨꯟꯊꯣꯛꯄꯗꯒꯤ ꯍꯥꯏꯇꯥꯔꯦ, ꯃꯄꯨꯡ ꯑꯣꯏꯕ ꯑꯩꯈꯣꯏ ꯆꯥꯅꯕ ꯆꯤꯟꯖꯥꯛꯁꯤ ꯃꯔꯨꯑꯣꯏꯅ ꯐꯧ ꯍꯦꯛ ꯄꯨꯊꯣꯛꯈꯤꯕꯗꯒꯤ ꯍꯥꯟꯅ ꯂꯩꯔꯝꯕ ꯐꯧ ꯃꯈꯜꯁꯤꯡꯁꯤ ꯑꯩꯈꯣꯏꯒꯤ ꯐꯧꯔꯦꯜ, ꯐꯧꯔꯦꯜ ꯃꯨꯕꯤ, ꯀꯨꯝꯕꯤ, ꯇꯨꯃꯥꯏ ꯁꯪꯖꯪꯕ ꯍꯥꯏꯗꯅ, ꯁꯤ ꯃꯊꯛꯇ ꯑꯃꯨꯛ ꯄꯣꯏꯔꯩꯇꯣꯟꯅ ꯄꯨꯊꯣꯛꯈꯤ ꯍꯥꯏꯗꯅ ꯄꯣꯏꯔꯩꯇꯣꯟ ꯆꯥꯛꯍꯥꯎ ꯍꯥꯏꯅ ꯑꯔꯤꯕ ꯐꯧ ꯃꯈꯜꯁꯤꯡꯁꯤ, ꯃꯁꯤ ꯃꯔꯨ ꯑꯣꯏꯕꯗꯤ ꯍꯧꯖꯤꯛ ꯑꯩꯈꯣꯏ ꯐꯧꯁꯤꯡ ꯃꯥꯡꯈꯤꯕꯁꯤ ꯅꯥꯀꯜ ꯑꯃꯔꯣꯝꯗꯕꯨꯗꯤ ꯑꯩꯈꯣꯏꯒꯤ ꯃꯤꯁꯤꯡ ꯌꯥꯝꯁꯤꯜꯂꯛꯄꯅ ꯃꯔꯝ ꯑꯣꯏꯔꯛꯄ, ꯑꯗꯨꯒ ꯆꯥꯎꯈꯠꯄ ꯑꯩꯈꯣꯏꯒꯤ ꯕꯤꯒ꯭ꯌꯥꯟꯒꯤ ꯌꯨꯒꯁꯤꯅ ꯆꯥꯊꯣꯛ ꯍꯦꯟꯅ ꯂꯩꯕ ꯐꯧ ꯃꯈꯜꯁꯤꯡꯁꯤ ꯑꯩꯈꯣꯏ ꯄꯨꯊꯣꯔꯛꯄꯅ ꯆꯥꯕ ꯀꯣꯟꯅꯅꯕꯅꯦꯅ ꯍꯥꯏꯕ ꯄꯣꯠꯂꯣꯝꯁꯤꯗ, ꯍꯥꯏꯔꯤꯕ ꯃꯤꯠꯌꯦꯡꯁꯤꯗ ꯁꯤꯒꯨꯝꯕ ꯐꯧꯁꯤꯡꯁꯤꯒꯤ ꯃꯍꯨꯠ ꯁꯤꯟꯈꯤꯕ ꯍꯥꯏꯇꯥꯔꯦ꯫ ꯍꯥꯏꯕ꯭ꯔꯤꯗꯤꯡꯒꯨꯝꯕꯁꯤꯅ ꯍꯦꯟꯅ ꯁꯣꯝꯗ ꯑꯦꯛꯁꯄꯣꯖ ꯇꯧꯈꯤꯕꯁꯤꯅ ꯃꯔꯝ ꯑꯣꯏꯔꯀꯥꯟꯗ ꯏꯟꯗꯤꯖꯤꯅꯁ ꯁꯤꯠꯁꯤꯡꯁꯤ ꯃꯥꯡꯁꯤꯜꯂꯛꯄ ꯍꯥꯏꯅ ꯑꯗꯨꯝ ꯑꯩ ꯍꯥꯏꯖꯒꯦ꯫ ꯂꯧꯎ ꯁꯤꯡꯎꯕꯒꯤ ꯂꯝꯁꯤ ꯑꯗꯨꯛꯀꯤ ꯃꯇꯤꯛ ꯑꯍꯣꯡꯕꯁꯦ ꯂꯩꯈ꯭ꯔꯦ꯫ ꯃꯇꯝ ꯑꯃꯗ ꯑꯩꯈꯣꯏꯒꯤ ꯂꯩꯔꯝꯃꯤꯕ ꯏꯄꯥ ꯏꯄꯨꯁꯤꯡꯁꯤꯅ ꯇꯧꯔꯝꯕ ꯉꯁꯥꯏꯒꯤ ꯃꯄꯨꯡ ꯑꯣꯏꯅ ꯑꯩꯈꯣꯏ ꯆꯤꯟꯖꯥꯛ ꯄꯨꯊꯣꯛꯅꯕ ꯍꯣꯠꯅꯕꯗ ꯐꯧ ꯑꯗꯩ ꯃꯍꯩ ꯃꯔꯣꯡ ꯊꯥꯕꯁꯤꯗ ꯆꯠꯅꯔꯝꯕ ꯆꯠꯅ ꯄꯊꯥꯞ ꯂꯤꯛꯂꯝꯁꯤꯡꯁꯤ ꯍꯧꯖꯤꯛꯇꯤ ꯄꯨꯍꯣꯡ ꯍꯣꯡꯈꯤꯕ꯫ ꯑꯁꯤꯒꯤ ꯃꯊꯛꯇ ꯍꯣꯡꯉꯛꯏꯕꯁꯤꯡꯁꯤ ꯍꯧꯖꯤꯛꯀꯤ ꯂꯩꯔꯤꯕ ꯃꯤꯔꯣꯟꯁꯤꯅ ꯐꯥꯎꯗ ꯀꯥꯎꯁꯤꯜꯂꯛꯄꯒꯤ ꯄꯣꯠ ꯑꯃ ꯂꯩꯔꯦꯕ꯫ ꯑꯩꯈꯣꯏꯒꯤ ꯃꯔꯨꯑꯣꯏꯕ ꯂꯝꯗꯝꯁꯤꯒꯤ ꯏꯀꯣꯅꯣꯃꯤꯒꯤ ꯑꯃꯗꯤ ꯆꯤꯟꯖꯥꯛꯀꯤ ꯈ꯭ꯋꯥꯏꯗꯒꯤ ꯃꯔꯨꯑꯣꯏꯕ ꯗꯥꯏꯇ ꯂꯧꯔꯤꯕ ꯕꯦꯛꯕꯣꯟ, ꯁ꯭ꯇꯦꯠꯁꯤꯒꯤ ꯏꯀꯣꯅꯣꯃꯤꯁꯤ ꯕꯦꯛꯕꯣꯟ ꯑꯣꯏꯔꯤꯕꯁꯤ ꯑꯦꯒ꯭ꯔꯤꯀꯜꯆꯔꯅꯤ꯫ ꯑꯗꯨꯕꯨ ꯑꯦꯒ꯭ꯔꯤꯀꯜꯆꯔꯁꯤ ꯍꯧꯖꯤꯛꯁꯤ ꯂꯧꯎ ꯁꯤꯡꯎꯕꯒꯤ ꯊꯕꯛꯁꯤ ꯀꯔꯤꯅꯣ ꯍꯥꯏꯕ ꯄꯣꯠ ꯑꯃꯈꯛ ꯑꯩꯈꯣꯏ ꯂꯝꯗꯝꯁꯤꯒꯤ ꯃꯤꯌꯥꯝꯁꯤꯅ ꯑꯩꯈꯣꯏꯒꯤ ꯃꯅꯨꯡ ꯊꯤꯟꯅ ꯈꯪꯗꯕ, ꯎꯕ ꯉꯝꯗꯕ ꯍꯥꯏꯕ ꯇꯥꯔꯦ꯫ ꯍꯣꯏ, ꯈꯔ ꯈꯪꯉꯒꯁꯨ ꯃꯄꯨꯡ ꯑꯣꯏꯅ ꯃꯁꯤꯗ ꯃꯤꯠꯌꯦꯡꯁꯤ ꯉꯁꯤꯒꯤ ꯂꯩꯔꯤꯕ ꯒꯚꯔꯟꯃꯦꯟꯠ ꯑꯗꯨ ꯃꯄꯨꯡ ꯑꯣꯏꯕ ꯉꯁꯥꯏꯒꯤ ꯂꯝꯗꯝꯁꯤꯒꯤ ꯂꯩꯉꯥꯛ ꯄꯥꯏꯔꯤꯕꯁꯤꯡꯅꯁꯨ ꯃꯁꯤꯗ ꯍꯦꯟꯅ ꯂꯨꯝꯅ ꯂꯧꯗꯕꯒꯤ ꯃꯃꯤ ꯎꯏ꯫ ꯂꯧꯎ ꯁꯤꯡꯎꯕꯁꯤ ꯆꯥꯎꯈꯠꯂꯒꯗꯤ ꯁ꯭ꯇꯦꯠꯁꯤꯒꯤ ꯏꯀꯣꯅꯣꯃꯤ ꯐꯔꯛꯀꯅꯤ, ꯑꯗꯨꯒ ꯃꯤꯄꯥꯜ ꯇꯥꯡꯗꯕ ꯄꯣꯠꯁꯤ ꯑꯣꯏꯒꯅꯤ ꯍꯥꯏꯕ ꯄꯣꯠꯁꯤ ꯈꯪꯕꯁꯤ ꯌꯥꯝꯅ ꯃꯊꯧ ꯇꯥꯔꯦ꯫ ꯔꯥꯖ꯭ꯌ ꯁꯔꯀꯥꯔꯅ ꯆꯍꯤ ꯈꯔꯒꯤ ꯃꯃꯥꯡꯗ ꯂꯧꯐꯝꯁꯤꯡ ꯀꯟꯅꯅꯕ ꯑꯥꯏꯟ ꯁꯦꯝꯈ꯭ꯔꯦ꯫ ꯃꯁꯤꯅ ꯃꯅꯤꯄꯨꯔꯒꯤ ꯂꯧꯐꯝꯁꯤꯡ ꯇꯞꯅ ꯇꯞꯅ ꯃꯥꯡꯁꯤꯜꯂꯛꯄ ꯊꯤꯡꯅꯕꯒꯤ ꯑꯍꯧꯕ ꯈꯣꯡꯊꯥꯡ ꯑꯣꯏꯈ꯭ꯔꯦ꯫ ꯂꯝꯗꯝꯁꯤꯒꯤ ꯃꯤꯌꯥꯝꯅꯁꯨ ꯃꯁꯥꯒꯤ ꯑꯣꯏꯕ ꯑꯄꯤꯛꯄ ꯋꯥꯈꯜꯂꯣꯟ ꯊꯥꯗꯣꯛꯇꯨꯅ ꯂꯧꯐꯝꯁꯤꯡ ꯌꯣꯟꯊꯣꯛꯄ, ꯑꯌꯥꯝꯕ ꯂꯧꯐꯝꯁꯤꯡ ꯒꯣꯗꯥꯎꯟꯅꯆꯤꯡꯕ ꯑꯣꯟꯊꯣꯛꯅꯔꯛꯂꯤꯕ ꯑꯁꯤꯗ ꯃꯤꯠꯌꯦꯡ ꯑꯃꯇꯪ ꯊꯝꯕꯒꯤ ꯃꯇꯝ ꯑꯁꯤ ꯊꯤꯟꯊꯔꯕ꯭ꯔꯥ ꯍꯥꯏꯕꯗꯨ ꯈꯟꯕꯒꯤ ꯇꯉꯥꯏ ꯐꯗꯕ ꯂꯩꯔꯦ꯫ ꯁꯅꯔꯤ ꯃꯄꯥꯟ ꯊꯥꯔꯤꯕ ꯅꯣꯡꯊꯧ ꯃꯎ ꯂꯤꯡꯂꯤꯕ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯆꯕ ꯑꯈꯟꯅꯕ ꯊꯧꯔꯝ ꯃꯅꯤꯄꯨꯔꯗ ꯂꯧ ꯎꯕꯒꯤ ꯍꯣꯡꯂꯛꯂꯤꯕ ꯁꯛꯇꯝ ꯂꯣꯏꯖꯔꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯅ꯭ꯌꯨꯁ ꯑꯦꯗꯤꯇꯔ, ꯊꯧꯔꯝ ꯄꯨꯊꯣꯛꯄ ꯒꯤꯟ ꯒꯥꯡꯇꯦ, ꯑꯦꯗꯤ ꯅ꯭ꯌꯨꯁ, ꯂꯥꯟꯊꯣꯛꯆꯈꯤꯕ ꯉꯥꯉꯣꯝ ꯀꯤꯔꯟ꯫